ꯁꯥꯟꯅꯒꯗꯕ ꯑꯅꯤ ꯑꯁꯤ ꯀꯛꯆꯤꯡ ꯄꯅꯥꯒꯤ M Kamarjit, ꯍꯩꯔꯣꯛ ꯄꯅꯥꯒꯤ ꯃꯣꯃꯣꯆꯥ꯫ ꯃꯁꯥꯟꯅ ꯑꯁꯤ ꯃꯃꯥꯡꯉꯩꯗ ꯑꯩꯈꯣꯏꯒꯤ ꯐꯖꯅ ꯁꯥꯟꯅꯔꯝꯃꯁꯨ, ꯑꯩꯈꯣꯏ ꯍꯧꯖꯤꯛꯀꯤ ꯃꯇꯝꯗꯗꯤ ꯂꯥꯏ ꯍꯔꯥꯎꯕ ꯃꯇꯝ ꯅꯠꯇꯅ ꯑꯩꯈꯣꯏ ꯃꯨꯛꯅꯥ ꯑꯁꯤ ꯑꯩꯈꯣꯏ ꯁꯥꯟꯅꯗꯦ꯫ ꯑꯗꯨꯅ ꯑꯩꯈꯣꯏ ꯀꯃꯤꯇꯤꯒꯤ ꯁꯥꯏꯠꯇꯒꯤ ꯃꯨꯛꯅꯥ ꯑꯁꯤ ꯑꯩꯈꯣꯏꯅ ꯁꯥꯔꯇꯤꯐꯤꯀꯦꯠꯀ ꯄꯤꯔꯀꯥꯟꯗꯨꯗ ꯑꯩꯈꯣꯏꯅ ꯐꯖꯅ, ꯑꯗꯨꯅ ꯆꯥꯡ ꯅꯥꯏꯅ ꯁꯥꯟꯅꯔꯒ ꯃꯨꯛꯅꯥ ꯍꯥꯏꯕ ꯃꯁꯥꯟꯅ ꯑꯁꯤꯒꯤ ꯆꯟꯅꯐꯝ ꯑꯃ ꯂꯩꯕ ꯑꯩꯈꯣꯏ ꯂꯩꯍꯟꯅꯤꯡꯉꯤ꯫ ꯃꯗꯨꯅ ꯃꯃꯥꯡꯉꯩꯗꯒꯤ ꯂꯩꯔꯛꯂꯕ ꯃꯨꯛꯅꯥ ꯑꯁꯤ ꯃꯨꯠꯇꯅꯕꯒꯤꯗꯃꯛꯇ ꯑꯩꯈꯣꯏꯅ ꯀꯝꯄꯤꯇꯤꯁꯟ ꯀꯌꯥ ꯑꯃ ꯁꯤꯟꯗꯅ, ꯁꯥꯔꯇꯤꯐꯤꯀꯦꯠ ꯄꯤꯗꯅ ꯁꯨꯝꯕ ꯆꯠꯅꯍꯜꯂꯕ ꯑꯣꯏꯔꯒꯗꯤ, ꯑꯩꯈꯣꯏꯅ ꯒꯣꯔꯃꯦꯟꯅ ꯔꯤꯀꯣꯛꯅꯥꯏꯖ ꯇꯧꯕꯤꯔꯒꯗꯤ ꯃꯨꯛꯅꯥ ꯍꯥꯏꯕ ꯃꯁꯥꯟꯅ ꯑꯁꯦ ꯇꯨꯡ ꯀꯣꯏꯅ ꯂꯩꯍꯧꯕ ꯉꯝꯅꯤ ꯍꯥꯏꯅ ꯈꯜꯂꯤ꯫ ꯑꯗꯨꯅ ꯒꯣꯔꯃꯦꯟꯒꯤ ꯁꯥꯏꯠꯇ ꯑꯩꯅ ꯑꯄꯤꯜ ꯇꯧꯅꯤꯡꯉꯤ ꯑꯗꯨꯗꯤ ꯀꯝꯄꯤꯇꯤꯁꯟ ꯆꯥꯡ ꯅꯥꯏꯅ ꯁꯤꯟꯕꯤꯗꯅ ꯃꯨꯛꯅꯥ ꯍꯥꯏꯕ ꯃꯁꯥꯟꯅ ꯑꯁꯦ ꯑꯩꯈꯣꯏꯒꯤ ꯃꯨꯠꯇꯅꯕ, ꯑꯩꯈꯣꯏ ꯏꯟꯗꯤꯖꯤꯅꯁ ꯒꯦꯝ ꯑꯁꯦ ꯃꯨꯠꯇꯅꯕ ꯑꯩꯈꯣꯏ ꯍꯣꯠꯅꯅꯕ ꯑꯩꯈꯣꯏ ꯍꯣꯠꯅꯅꯤꯡꯕꯒꯤ ꯋꯥꯈꯜ ꯑꯩꯈꯣꯏ ꯊꯝꯖꯔꯤ꯫ ꯍꯩꯉꯥꯡ ꯏꯕꯨꯙꯧ ꯃꯥꯔꯖꯤꯡ ꯂꯥꯏ ꯍꯔꯥꯎꯕ ꯂꯣꯏꯕꯒ ꯃꯔꯤ ꯂꯩꯅꯅ ꯄꯥꯡꯊꯣꯛꯈꯤꯕ ꯂꯝ ꯃꯨꯛꯅꯥꯗ ꯍꯩꯔꯣꯛ ꯄꯅꯥꯅ ꯀꯛꯆꯤꯡ ꯄꯅꯥꯕꯨ ꯃꯥꯏꯊꯤꯕ ꯄꯤꯈ꯭ꯔꯦ꯫ ꯍꯩꯉꯥꯡ ꯏꯕꯨꯙꯧ ꯃꯥꯔꯖꯤꯡ ꯂꯥꯏ ꯍꯔꯥꯎꯕꯨꯡꯗ ꯏꯕꯨꯙꯧ ꯃꯥꯔꯖꯤꯡ ꯃꯨꯛꯅꯥ ꯀꯃꯤꯇꯤꯅ ꯁꯤꯟꯈꯤꯕ ꯂꯝ ꯃꯨꯛꯅꯥ ꯑꯗꯨꯗ ꯍꯩꯔꯣꯛ ꯄꯅꯥꯒꯤ ꯈꯨꯟꯗꯣꯡꯕꯝ ꯆꯤꯡꯁꯥꯡ ꯑꯃꯗꯤ ꯀꯛꯆꯤꯡ ꯄꯅꯥꯒꯤ ꯁꯧꯀꯥꯏꯖꯝ ꯃꯅꯤꯆꯟꯗ꯭ꯔꯅ ꯃꯨꯛꯅꯥ ꯖꯇ꯭ꯔꯥ ꯑꯣꯏꯈꯤ꯫ ꯂꯝ ꯃꯨꯛꯅꯥ ꯑꯗꯨꯒꯤ ꯃꯇꯥꯡꯗ ꯋꯥ ꯉꯥꯡꯂꯗꯨꯅ ꯍꯩꯉꯥꯡ ꯒ꯭ꯔꯥꯝ ꯄꯟꯆꯥꯌꯠꯀꯤ ꯄ꯭ꯔꯙꯥꯟ ꯑꯣꯏꯕꯇ ꯅꯠꯇꯅ ꯍꯩꯉꯥꯡ ꯏꯕꯨꯙꯧ ꯃꯥꯔꯖꯤꯡ ꯍꯔꯥꯎꯕ ꯂꯨꯞꯀꯤ ꯄ꯭ꯔꯁꯤꯗꯦꯟꯠꯁꯨ ꯑꯣꯏꯔꯤꯕ K ꯖꯌꯟꯇꯅ ꯍꯥꯏ, ꯃꯩꯍꯧꯔꯣꯜꯗꯒꯤ ꯂꯩꯔꯛꯂꯕ ꯃꯨꯛꯅꯥ ꯃꯁꯥꯟꯅ ꯑꯁꯤ ꯌꯣꯛꯈꯠꯄꯗ ꯑꯩꯈꯣꯏ ꯈꯨꯗꯤꯡꯒꯤ ꯊꯧꯗꯥꯡ ꯂꯩ꯫ ꯃꯁꯥꯟꯅ ꯑꯁꯤ ꯂꯝꯗꯝ ꯑꯁꯤꯒꯤ ꯃꯤꯄꯨꯝ ꯈꯨꯗꯤꯡꯅ ꯊꯃꯣꯏꯗ ꯅꯨꯡꯁꯤꯔꯕꯁꯨ ꯃꯄꯥꯟ ꯊꯣꯛꯅ ꯃꯁꯥꯟꯅ ꯑꯁꯤꯕꯨ ꯀꯟꯅꯕ ꯍꯣꯠꯅꯕꯗꯤ ꯋꯥꯠꯄꯒꯨꯝ ꯇꯧꯔꯤ꯫ ꯇꯥꯟꯐꯝ ꯑꯁꯤꯗ ꯂꯩꯉꯥꯛꯀꯤ ꯃꯥꯏꯀꯩꯗꯒꯤ ꯃꯁꯥꯟꯅ ꯑꯁꯤꯕꯨ ꯌꯣꯛꯈꯠꯅꯕ ꯑꯈꯟꯅꯕ ꯈꯣꯡꯊꯥꯡ ꯑꯃ ꯂꯧꯈꯠꯄ ꯇꯉꯥꯏ ꯐꯗꯦ꯫ ꯃꯇꯝ ꯃꯇꯝꯒꯤ ꯑꯣꯏꯅ ꯀꯨꯝꯍꯩ ꯍꯔꯥꯎ ꯂꯥꯛꯄ ꯃꯇꯝꯗ ꯃꯨꯛꯅꯥ ꯁꯥꯟꯅꯕꯅ ꯂꯝꯗꯝ ꯑꯁꯤꯒꯤ ꯃꯨꯛꯅꯥ ꯌꯣꯛꯈꯠꯄ ꯉꯝꯂꯣꯏ ꯍꯥꯏꯅꯁꯨ ꯃꯍꯥꯛꯅ ꯃꯈꯥ ꯇꯥꯈꯤ꯫ ꯃꯁꯥꯟꯅ ꯑꯁꯤ ꯃꯃꯥꯡꯉꯩꯗ ꯑꯩꯈꯣꯏꯒꯤ ꯐꯖꯅ ꯁꯥꯟꯅꯔꯝꯃꯁꯨ, ꯑꯩꯈꯣꯏ ꯍꯧꯖꯤꯛꯀꯤ ꯃꯇꯝꯗꯗꯤ ꯂꯥꯏ ꯍꯔꯥꯎꯕ ꯃꯇꯝ ꯅꯠꯇꯅ ꯑꯩꯈꯣꯏ ꯃꯨꯛꯅꯥ ꯑꯁꯤ ꯑꯩꯈꯣꯏ ꯁꯥꯟꯅꯗꯦ꯫ ꯑꯗꯨꯅ ꯑꯩꯈꯣꯏ ꯀꯃꯤꯇꯤꯒꯤ ꯁꯥꯏꯠꯇꯒꯤ ꯃꯨꯛꯅꯥ ꯑꯁꯤ ꯑꯩꯈꯣꯏꯅ ꯁꯥꯔꯇꯤꯐꯤꯀꯦꯠꯀ ꯄꯤꯔꯀꯥꯟꯗꯨꯗ ꯑꯩꯈꯣꯏꯅ ꯐꯖꯅ ꯆꯥꯡ ꯅꯥꯏꯅ ꯁꯥꯟꯅꯔꯒ ꯃꯨꯛꯅꯥ ꯍꯥꯏꯕ ꯃꯁꯥꯟꯅ ꯑꯁꯤꯒꯤ ꯆꯟꯅꯐꯝ ꯑꯃ ꯂꯩꯕ ꯑꯩꯈꯣꯏ ꯂꯩꯍꯟꯅꯤꯡꯉꯤ꯫ ꯃꯗꯨꯅ ꯃꯃꯥꯡꯉꯩꯗꯒꯤ ꯂꯩꯔꯛꯂꯕ ꯃꯨꯛꯅꯥ ꯑꯁꯤ ꯃꯨꯠꯇꯅꯕꯒꯤꯗꯃꯛꯇ ꯑꯩꯈꯣꯏꯅ ꯀꯝꯄꯤꯇꯤꯁꯟ ꯀꯌꯥ ꯑꯃ ꯁꯤꯟꯗꯅ, ꯁꯥꯔꯇꯤꯐꯤꯀꯦꯠ ꯄꯤꯗꯅ ꯁꯨꯝꯕ ꯆꯠꯅꯍꯜꯂꯕ ꯑꯣꯏꯔꯒꯗꯤ, ꯑꯩꯈꯣꯏꯅ ꯒꯣꯔꯃꯦꯟꯅ ꯔꯤꯀꯣꯛꯅꯥꯏꯖ ꯇꯧꯕꯤꯔꯒꯗꯤ ꯃꯨꯛꯅꯥ ꯍꯥꯏꯕ ꯃꯁꯥꯟꯅ ꯑꯁꯦ ꯇꯨꯡ ꯀꯣꯏꯅ ꯂꯩꯍꯧꯕ ꯉꯝꯅꯤ ꯍꯥꯏꯅ ꯈꯜꯂꯤ꯫ ꯑꯗꯨꯅ ꯒꯣꯔꯃꯦꯟꯒꯤ ꯁꯥꯏꯠꯇ ꯑꯩꯅ ꯑꯄꯤꯜ ꯇꯧꯅꯤꯡꯉꯤ ꯑꯗꯨꯗꯤ ꯀꯝꯄꯤꯇꯤꯁꯟ ꯆꯥꯡ ꯅꯥꯏꯅ ꯁꯤꯟꯕꯤꯗꯅ ꯃꯨꯛꯅꯥ ꯍꯥꯏꯕ ꯃꯁꯥꯟꯅ ꯑꯁꯦ ꯑꯩꯈꯣꯏꯒꯤ ꯃꯨꯠꯇꯅꯕ, ꯑꯩꯈꯣꯏ ꯏꯟꯗꯤꯖꯤꯅꯁ ꯒꯦꯝ ꯑꯁꯦ ꯃꯨꯠꯇꯅꯕ ꯑꯩꯈꯣꯏ ꯍꯣꯠꯅꯅꯕ ꯑꯩꯈꯣꯏ ꯍꯣꯠꯅꯅꯤꯡꯕꯒꯤ ꯋꯥꯈꯜ ꯑꯩꯈꯣꯏ ꯊꯝꯖꯔꯤ꯫